ꯃꯌꯥꯝ ꯉꯁꯤꯗꯤ ꯁꯥ ꯁꯦꯝꯕꯗꯒꯤ ꯍꯧꯔꯁꯦ ꯀꯨꯏꯔꯕꯩ ꯇꯨꯡꯗ ꯉꯁꯤꯗꯤ ꯌꯨꯝ ꯁꯪꯒꯥꯒꯗꯕꯒꯤ ꯌꯥꯝꯕ ꯌꯥꯝꯗꯕ ꯁꯤꯗ ꯃꯀꯣꯛ ꯑꯃ ꯂꯧꯔꯤ ꯑꯃꯅ ꯁꯣꯝꯗ ꯃꯔꯤꯟ ꯀꯩꯀꯥ ꯁꯦꯝꯕ ꯏꯁꯤꯟ ꯄꯥꯔꯇꯤꯁꯤꯗ ꯂꯩꯔꯦ ꯃꯈꯣꯡꯁꯨ ꯂꯩꯔꯦꯀꯣ ꯁꯤꯗ ꯃꯌꯥꯝ ꯃꯀꯣꯛꯅ ꯃꯔꯨꯅꯤ ꯁꯣꯝꯗꯅ ꯄꯥꯔꯇꯤ ꯈꯔ ꯂꯩꯔꯦ ꯃꯌꯥꯝ ꯌꯥꯝ ꯆꯥꯎꯕꯗꯤ ꯅꯠꯇꯦꯗ ꯃꯌꯥꯝ ꯃꯆꯥ ꯁꯨꯝ ꯑꯉꯝꯕꯀꯣ ꯌꯨꯝ ꯁꯪꯒꯥꯒꯅꯤ ꯍꯧꯖꯤꯛꯅ ꯁꯥ ꯁꯦꯝꯕꯒꯤ ꯁꯤꯟ ꯋꯥꯏ ꯃꯔꯤ ꯈꯛꯇꯅꯦꯍꯦ ꯍꯧꯖꯤꯛꯅ ꯁꯥ ꯁꯦꯝꯕꯒꯤ ꯍꯣꯔꯦꯟ ꯃꯊꯪ ꯎꯊꯔꯛꯀꯦ ꯌꯨꯝ ꯁꯪꯒꯥꯕ ꯈꯔ ꯃꯦꯃꯣꯔꯤ ꯑꯣꯏꯍꯧꯅꯕꯀꯣ ꯃꯌꯥꯝ ꯃꯥꯏ ꯂꯩꯔꯦ ꯑꯗꯨꯗꯤ ꯃꯌꯥꯝ ꯃꯊꯪ ꯎꯊꯔꯛꯀꯦ ꯍꯣꯔꯦꯟ ꯀꯩ ꯇꯧꯒꯦꯗꯀꯣ ꯁꯤꯒ ꯊꯣꯡꯗꯣꯏꯅꯤ ꯍꯣꯔꯦꯟ ꯁꯤ ꯑꯣꯛꯁꯥꯁꯦ ꯀꯩꯅꯣꯒ ꯁꯤꯒ ꯊꯣꯡꯗꯣꯏꯅꯤ ꯁꯤ ꯀꯂꯤ ꯆꯣꯜꯍꯜꯂꯤꯅꯤ ꯁꯤꯒ ꯊꯣꯡꯗꯣꯏꯅꯤꯀꯣ ꯃꯌꯥꯝ ꯑꯣꯛꯁꯥꯁꯦ ꯂꯐꯨ ꯀꯩꯅꯣꯁꯦ ꯁꯤ ꯍꯥꯎꯕꯅꯦ ꯁꯦ ꯃꯌꯥꯝ ꯁꯤ ꯆꯥꯛ ꯃꯍꯥꯎ ꯇꯪꯗ꯭ꯔꯤꯕ ꯃꯤꯅꯗꯤ ꯈꯪꯉꯣꯏ ꯁꯤ ꯈꯨꯍꯥꯎ ꯊꯤ ꯍꯥꯎꯈ꯭ꯔꯖꯥꯠꯅꯤꯁꯦ ꯃꯥ ꯂꯩꯔꯦ ꯁꯣꯝꯗꯅ ꯆꯥꯛꯍꯥꯎ ꯊꯣꯡꯉꯤ ꯆꯥꯛꯍꯥꯎꯒ ꯑꯣꯛꯁꯥꯒ ꯁꯤꯒꯤ ꯑꯣꯛꯁꯥꯒ ꯀꯩꯅꯣ ꯊꯣꯡꯉꯒꯀꯣ ꯂꯐꯨ ꯊꯔꯣꯒ ꯂꯐꯨꯒ ꯂꯩꯔꯦ ꯑꯁ ꯃꯌꯥꯝ ꯄꯨꯖꯥꯔꯤ ꯉꯁꯤꯗꯤ ꯄꯨꯔꯥ ꯆꯩꯔꯥꯎꯕ ꯃꯥꯜꯂꯦ ꯆꯩꯔꯥꯎꯕ ꯌꯦꯟ ꯂꯩꯔꯦ ꯁꯣꯝꯗꯅ ꯄꯨꯖꯥꯔꯤꯁꯦ ꯑꯃ ꯑꯅꯤ ꯑꯍꯨꯝ ꯃꯔꯤ ꯃꯥꯒꯤ ꯍꯩꯅꯕꯤꯗ ꯂꯣꯏ ꯊꯣꯡ ꯇꯥꯔꯦ ꯂꯩꯔꯦ ꯑꯁ ꯃꯥꯏ ꯊꯣꯛꯄ ꯍꯩꯅꯕꯤꯗ ꯂꯣꯏ ꯑꯣꯜꯂꯦꯍꯦ ꯃꯆꯨꯗꯤ ꯃꯥꯜꯂꯦ ꯅꯩꯔꯦ ꯁꯣꯝꯅ ꯑꯃꯨꯛ ꯀꯔꯝꯕ ꯄꯨꯖꯥꯔꯤꯅꯣ ꯑꯅꯤꯁꯤꯅ ꯑꯁ ꯅꯩꯔꯦ ꯄꯨꯖꯥꯔꯤ ꯕ꯭ꯔꯦꯛ ꯂꯥꯎꯔꯒꯦꯅ ꯑꯗꯨꯗꯤ ꯅꯩꯔꯦ ꯃꯌꯥꯝꯁꯤꯅ ꯑꯆꯥꯄꯣꯠ ꯄꯦꯛ ꯇꯧꯕ ꯏꯁꯤꯡꯁꯤꯅ ꯑꯆꯥꯄꯣꯠ ꯄꯦꯛ ꯇꯧꯔꯤ ꯀꯟꯅ ꯄꯦꯛ ꯇꯧꯗꯧ ꯃꯥꯡꯉꯦ ꯁꯤꯅ ꯑꯇꯣꯞꯄ ꯃꯩ ꯇꯥꯔꯦ ꯁꯤꯗꯤ ꯉꯁꯥꯏ ꯀꯩꯅꯣꯗꯣ ꯂꯐꯣꯏ ꯍꯥꯏꯗꯣ ꯀꯩꯗꯅꯣ ꯃꯌꯥꯝꯁꯤ ꯑꯩꯈꯣꯏꯗꯤ ꯆꯤꯡꯗ ꯁꯨꯃꯥꯏꯅ ꯅꯝꯕ ꯊꯣꯡꯅꯦꯕꯀꯣ ꯁꯤ ꯍꯥꯎꯕꯅꯦꯕ ꯃꯍꯥꯎ ꯈꯪꯈ꯭ꯔꯕ ꯃꯤꯅꯗꯤ ꯑꯗꯨꯝ ꯚꯤꯗꯤꯑꯣꯁꯦ ꯎꯕꯗ ꯇꯤꯟ ꯌꯣꯠꯄ ꯌꯥꯎꯅꯔꯝꯒꯅꯤ ꯃꯍꯥꯎ ꯐꯪꯗ꯭ꯔꯤꯕ ꯃꯤꯅꯗꯤ ꯈꯪꯗꯦꯀꯣ ꯂꯩꯔꯦ ꯁꯤꯗ ꯄꯨꯖꯥꯔꯤ ꯑꯁ ꯀꯥꯔꯦ ꯐꯖꯅ ꯃꯌꯥꯝ ꯍꯧꯖꯤꯛꯅ ꯄ꯭ꯔꯣꯒ꯭ꯔꯥꯝ ꯂꯣꯏꯁꯜꯂꯛꯑꯦꯕꯀꯣ ꯁꯤꯅ ꯃꯌꯥꯝꯗ ꯉꯥꯏꯅꯔꯤ ꯄ꯭ꯔꯣꯒ꯭ꯔꯥꯝ ꯃꯅꯨꯡꯗ ꯄ꯭ꯔꯣꯒ꯭ꯔꯥꯝ ꯇꯧꯔꯤ ꯁꯤꯗ ꯃꯌꯥꯝꯁꯦ ꯉꯥꯏꯅꯔꯤ ꯆꯥꯕ ꯊꯛꯄ ꯁꯨꯃꯥꯏꯅ ꯉꯥꯏꯅꯔꯦ ꯁꯨꯃꯥꯏꯅ ꯂꯩꯔꯦ ꯃꯌꯥꯝꯁꯦ The next day. ꯃꯌꯥꯝ ꯚꯤꯗꯤꯑꯣ ꯁꯤ ꯑꯩꯈꯣꯏ ꯏꯅꯣꯒ꯭ꯔꯦꯁꯟꯒꯤ ꯚꯤꯗꯤꯑꯣ ꯃꯇꯦꯛ ꯃꯈꯥ ꯇꯥꯔꯛꯄ ꯑꯣꯏꯅꯀꯣ ꯍꯧꯖꯤꯛꯇꯤ ꯗꯦꯠ 21ꯗ ꯌꯨꯝꯁꯦ ꯁꯪꯒꯥꯈ꯭ꯔꯦꯗꯅꯀꯣ ꯑꯗꯨ ꯍꯧꯖꯤꯛꯁꯦ ꯂꯣꯏꯕ ꯅꯥꯏꯗ꯭ꯔꯦ ꯊꯕꯛꯁꯦ ꯃꯌꯥꯝ ꯁꯤꯡ ꯃꯌꯥꯝꯁꯦ ꯑꯃꯨꯛ ꯌꯦꯡꯉꯣ ꯍꯣꯟꯖꯟꯗꯣꯏꯅꯤ ꯁꯤ ꯃꯌꯥꯝꯁꯦꯀꯣ ꯁꯤꯡꯁꯦ ꯍꯣꯟꯒꯦ ꯁꯨꯃꯥꯏꯅ ꯂꯩꯔꯦ ꯃꯌꯥꯝ ꯚ꯭ꯌꯨꯁꯦ ꯑꯌꯨꯛ ꯀꯩꯅꯣ ꯇꯧꯔꯤ ꯎꯄꯥꯏ ꯂꯩꯇꯦ ꯃꯌꯥꯝ ꯁꯤꯅ ꯁꯤꯡ ꯍꯣꯜꯂꯒ ꯁꯤ ꯅꯍꯥꯟ ꯁꯤꯡꯁꯦ ꯉꯔꯥꯡ ꯅꯨꯡꯊꯤꯜ ꯀꯩꯅꯣꯗꯒꯤ ꯌꯨꯝ ꯑꯔꯤꯕꯗꯨꯗꯒꯤ ꯄꯨꯔꯛꯑꯒ ꯍꯧꯖꯤꯛ ꯁꯤꯗ ꯁꯪꯒꯣꯏꯗ ꯊꯝꯒꯦ ꯇꯧꯕꯅꯦꯕꯀꯣ ꯁꯪꯒꯣꯏꯁꯨ ꯁꯨꯃꯥꯏ ꯀꯕꯛ ꯇꯦꯛ ꯂꯩꯅꯕ ꯁꯥꯔꯦ ꯀꯣ ꯁꯤꯅ ꯃꯅꯤꯡ ꯂꯣꯝꯗ ꯂꯩꯔꯦ ꯁꯤꯅ ꯃꯅꯤꯡꯒꯤ ꯚ꯭ꯌꯨꯁꯤ ꯁꯨꯃꯥꯏ ꯁꯤ ꯁꯪꯒꯣꯏꯁꯤꯗ ꯑꯣꯛꯆꯥꯛꯀ ꯀꯩꯅꯣ ꯊꯣꯡꯅꯕ
싱 탐나바 도 개가수 피 개가수고 담배하나바 다음탕 우트라케메 싱 심들로이 혼전기게 아육시들 로션 만낭 브레인게 농사시슈 양양 사리 사람 농사정 사이 우도 로션 레이고 아시시당 가이라 ꯌꯥꯝ ꯁꯥꯏꯅ ꯊꯕꯛ ꯂꯣꯏꯔꯦ ꯍꯧꯖꯤꯛꯅ ꯕꯥꯔꯥꯈꯅꯥ ꯇꯧꯔꯤ ꯍꯧꯖꯤꯛꯅ ꯄꯥꯏꯔꯒ ꯁꯤꯁꯨ ꯃꯍꯥꯎ ꯑꯃꯅꯤꯀꯣ ꯃꯄꯥꯟꯗ ꯁꯨꯃꯥꯏ ꯐꯝꯃꯒ ꯆꯥꯕ ꯌꯥꯎꯅꯔꯤ ꯁꯣꯝ ꯃꯅꯨꯡꯗ ꯀꯥꯡꯕꯨ ꯈꯔ ꯂꯩꯔꯦ ꯃꯤ ꯌꯥꯝꯃꯟꯕꯒꯤ